ꯕꯣꯝ ꯐꯨꯝꯂꯝꯕꯅꯤ ꯍꯥꯏꯕ CRPFꯀꯤ ꯄꯥꯔꯁꯅꯦꯜ ꯑꯃ ꯈꯨꯟꯖꯥꯁꯤꯡꯅ ꯐꯥꯔꯒ ꯇꯣꯠꯈ꯭ꯔꯦ꯫ ꯀꯁꯇꯃꯔꯤ ꯂꯣꯒꯤ ꯃꯇꯨꯡ ꯏꯟꯅ ꯑꯣꯛ ꯋꯥꯏ ꯃꯉꯥ ꯀꯣꯟꯕ ꯑꯃꯒ ꯏꯔꯣꯏ ꯑꯃꯒ ꯀꯣꯡꯍꯜꯂꯒ ꯊꯥꯗꯣꯛꯈ꯭ꯔꯦ꯫ ꯅꯣꯅꯦ ꯗꯤꯁꯇ꯭ꯔꯤꯛꯀꯤ ꯃꯅꯨꯡ ꯆꯟꯕ ꯀꯝꯕꯤꯔꯣꯜ ꯈꯨꯜꯒꯤ ꯃꯅꯥꯛꯇ ꯅꯦꯁꯅꯦꯜ ꯍꯥꯏꯋꯦ 37ꯒꯤ ꯂꯝꯕꯤ ꯃꯇꯥꯏꯗ ꯕꯣꯝ ꯐꯨꯝꯂꯝꯕꯅꯤ ꯍꯥꯏꯕ 87ꯁꯨꯕ CRPFꯀꯤ ꯄꯥꯔꯁꯅꯦꯜ ꯑꯃ ꯃꯤꯌꯥꯝꯅ ꯐꯥꯔꯒ ꯇꯣꯠꯈ꯭ꯔꯦ꯫ ꯀꯁꯇꯃꯔꯤ ꯂꯣꯒꯤ ꯃꯇꯨꯡ ꯏꯟꯅ ꯋꯥꯏ ꯃꯉꯥ ꯀꯣꯟꯕ ꯑꯣꯛ ꯑꯃꯒ ꯏꯔꯣꯏ ꯑꯆꯧꯕ ꯑꯃꯒ ꯀꯣꯡꯍꯜꯂꯕ ꯃꯇꯨꯡꯗ ꯌꯥꯅ ꯆꯦꯔꯣꯜ ꯈꯨꯌꯦꯛ ꯄꯤꯅꯔꯒ ꯌꯥꯁꯤꯟꯅꯕ ꯄꯨꯔꯛꯂꯕ ꯃꯇꯨꯡꯗ ꯄꯥꯔꯁꯅꯦꯜ ꯑꯗꯨ ꯊꯥꯗꯣꯛꯈ꯭ꯔꯦ꯫ ꯊꯧꯗꯣꯛ ꯑꯗꯨꯒꯤ ꯃꯇꯥꯡꯗ ꯀꯝꯕꯤꯔꯣꯜ ꯚꯤꯂꯦꯖ ꯑꯣꯊꯣꯔꯤꯇꯤꯒꯤ ꯆꯤꯌꯔꯃꯦꯟ ꯀꯀꯣꯗꯥꯏ ꯒꯥꯡꯃꯩꯅ ꯄꯥꯎꯆꯦ ꯑꯁꯤꯒ ꯋꯥꯔꯤ ꯁꯥꯟꯅꯕꯗ ꯍꯥꯏ, ꯊꯧꯗꯣꯛ ꯑꯗꯨ ꯉꯔꯥꯡ ꯑꯌꯨꯛ ꯊꯣꯛꯈꯤꯕꯅꯤ꯫ ꯅꯨꯡꯕꯥꯗ ꯄꯣꯁ ꯍꯥꯡꯗꯨꯅ ꯂꯩꯕ ꯑꯁꯥꯝ ꯔꯥꯏꯐꯜꯁꯀꯤ ꯀꯥꯡꯕꯨ ꯑꯃꯅ ꯉꯔꯥꯡ ꯑꯌꯨꯛ ꯑꯉꯟꯕꯗ ꯃꯐꯝ ꯑꯗꯨꯗ ꯂꯩꯔꯝꯕ ꯃꯐꯝ ꯑꯗꯨꯒꯤ ꯃꯤꯌꯥꯝꯅ ꯎꯅꯈꯤ꯫ ꯑꯌꯨꯛ ꯄꯨꯡ 7 ꯃꯤꯅꯤꯠ 30 ꯔꯣꯝ ꯇꯥꯕ ꯃꯇꯝꯗ ꯑꯁꯥꯝ ꯔꯥꯏꯐꯜꯁ ꯄꯥꯔꯁꯅꯦꯜꯁꯤꯡ ꯑꯗꯨꯅ ꯈꯨꯜ ꯃꯅꯥꯛꯇ ꯕꯣꯝ ꯂꯩꯔꯦ ꯍꯥꯏꯗꯨꯅ ꯊꯤꯕ ꯍꯧꯔꯛꯈꯤꯕꯅꯤ꯫ AR ꯀꯥꯡꯕꯨ ꯑꯗꯨꯅ ꯕꯣꯝ ꯊꯤꯕꯗ ꯐꯪꯕ ꯉꯝꯗꯅ ꯂꯩꯔꯤꯉꯩꯗ ꯀꯝꯕꯤꯔꯣꯟꯗ ꯄꯣꯁ ꯍꯥꯡꯗꯨꯅ ꯂꯩꯕ 87ꯁꯨꯕ CRPFꯀꯤ ꯐꯤꯖꯝ ꯁꯦꯠꯄ ꯄꯥꯔꯁꯅꯦꯜ ꯑꯃꯅ ꯑꯁꯥꯝ ꯔꯥꯏꯐꯜꯁ ꯀꯥꯡꯕꯨ ꯑꯗꯨꯗ ꯕꯣꯝ ꯂꯩꯔꯤꯕ ꯃꯐꯝ ꯑꯗꯨ ꯇꯥꯛꯄ ꯀꯝꯕꯤꯔꯣꯟ ꯋꯨꯃꯦꯟ ꯁꯣꯁꯥꯏꯇꯤꯒꯤ ꯊꯧꯃꯤꯁꯤꯡꯅ ꯎꯕꯗꯒꯤ ꯄꯥꯔꯁꯅꯦꯜ ꯑꯗꯨꯕꯨ ꯅꯨꯄꯤ ꯃꯤꯌꯥꯝꯅ ꯐꯥꯈꯤ꯫ ꯃꯍꯥꯛꯄꯨ ꯐꯥꯗꯨꯅ ꯄꯨꯈꯠꯂꯕ ꯃꯇꯨꯡꯗ ꯅꯨꯄꯤꯁꯤꯡ, ꯈꯨꯜꯒꯤ ꯅꯍꯥꯔꯣꯜꯁꯤꯡ, ꯃꯍꯩꯔꯣꯏ ꯂꯨꯞꯀꯤ ꯃꯤꯑꯣꯏꯁꯤꯡꯅ ꯋꯥꯍꯪ ꯄꯥꯎꯍꯪ ꯆꯠꯊꯕꯗ ꯕꯣꯝ ꯑꯗꯨ ꯃꯍꯥꯛꯅ ꯊꯝꯕꯅꯤ ꯍꯥꯏꯅ CRPF personnel ꯑꯗꯨꯅ ꯈꯨꯝꯂꯛꯈꯤ ꯍꯥꯏꯈꯤ꯫ ꯇꯨꯡꯗ ꯚꯤꯂꯦꯖ ꯑꯣꯊꯣꯔꯤꯇꯤꯒꯤ ꯆꯤꯌꯔꯃꯦꯟ ꯑꯣꯏꯔꯤꯕ ꯃꯍꯥꯛ ꯃꯁꯥꯃꯛꯅ ꯄꯥꯔꯁꯅꯦꯜ ꯑꯗꯨꯗ ꯍꯪꯕꯗ ꯃꯍꯥꯛꯄꯨ ꯃꯤꯌꯥꯝꯅ ꯐꯨꯕ ꯆꯩꯕ ꯇꯧꯕ ꯑꯗꯨꯗ ꯀꯤꯗꯨꯅ ꯃꯍꯥꯛꯅ ꯕꯣꯝ ꯑꯗꯨ ꯊꯝꯕꯅꯤ ꯍꯥꯏꯅ ꯐꯣꯡꯗꯣꯛꯈꯤꯕꯅꯤ꯫ ꯕꯣꯝ ꯑꯗꯨ ꯃꯍꯥꯛꯅ ꯊꯝꯕ ꯅꯠꯇꯦ ꯍꯥꯏꯅ ꯈꯨꯝꯂꯛꯈꯤ꯫ ꯇꯥꯟꯖꯥ ꯑꯗꯨꯗ CRPF battalion ꯑꯗꯨꯒꯤ ꯖꯤꯔꯤꯕꯥꯝꯗ ꯂꯩꯕ ꯑꯦꯁꯤꯁꯇꯦꯟꯠ ꯀꯃꯥꯟꯗꯦꯟꯠꯅ ꯃꯉꯣꯟꯗ ꯇꯦꯂꯤꯐꯣꯟ ꯇꯧꯔꯛꯇꯨꯅ ꯃꯍꯥꯛꯁꯨ ꯃꯐꯝ ꯑꯗꯨꯗ ꯂꯥꯛꯀꯦ ꯍꯥꯏꯔꯛꯄꯗꯒꯤ ꯃꯍꯥꯛꯄꯨ ꯉꯥꯏꯗꯨꯅ ꯂꯩꯈꯤ꯫ ꯑꯦꯁꯤꯁꯇꯦꯟꯠ ꯀꯃꯥꯟꯗꯦꯟꯠ ꯑꯗꯨ ꯉꯔꯥꯡ ꯅꯨꯡꯊꯤꯜ ꯄꯨꯡ 2ꯒ ꯃꯤꯅꯤꯠ 30 ꯔꯣꯝ ꯇꯥꯕ ꯃꯇꯝꯗ ꯃꯐꯝ ꯑꯗꯨꯗ ꯊꯨꯡꯂꯈꯤꯕꯒ ꯂꯣꯏꯅꯅ ꯚꯤꯂꯦꯖ ꯑꯣꯊꯣꯔꯤꯇꯤꯒꯤ ꯆꯤꯌꯔꯃꯦꯟ, ꯁꯦꯀ꯭ꯔꯦꯇꯔꯤ ꯌꯥꯎꯅ ꯈꯨꯜꯒꯤ ꯊꯧꯄꯨꯕꯁꯤꯡꯒꯤ ꯃꯃꯥꯡꯗ ꯀꯃꯥꯟꯗꯔ ꯃꯁꯥꯃꯛꯅ ꯄꯥꯔꯁꯅꯦꯜ ꯑꯗꯨꯗ ꯕꯣꯝ ꯑꯗꯨ ꯃꯍꯥꯛꯅ ꯐꯨꯝꯕ ꯑꯁꯦꯡꯕꯔ ꯍꯪꯕꯗ ꯄꯥꯔꯁꯅꯦꯜ ꯑꯗꯨꯅ ꯃꯍꯥꯛꯅ ꯐꯨꯝꯕꯅꯤ ꯍꯥꯏꯅ ꯃꯔꯥꯜ ꯌꯥꯖꯈꯤ ꯍꯥꯏꯈꯤ꯫ ꯄꯥꯔꯁꯅꯦꯜ ꯑꯗꯨꯅ ꯃꯁꯥꯅ ꯃꯔꯥꯜ ꯌꯥꯖꯔꯕꯅꯤꯅ ꯈꯨꯜꯒꯤ ꯊꯧꯕꯩꯒꯤ ꯂꯨꯆꯤꯡꯕꯁꯤꯡ ꯌꯥꯎꯅ ꯃꯤꯐꯝ ꯑꯃ ꯄꯥꯡꯊꯣꯛꯂꯒ ꯄꯥꯔꯁꯅꯦꯜ ꯑꯗꯨꯅ ꯆꯠꯊꯔꯝꯂꯤꯕ ꯊꯧꯑꯣꯡ ꯑꯗꯨ ꯃꯤ ꯁꯤꯕ ꯌꯥꯕ ꯊꯕꯛ ꯑꯣꯏꯕꯅ ꯀꯁꯇꯃꯔꯤ ꯂꯣꯒꯤ ꯃꯇꯨꯡ ꯏꯟꯅ ꯆꯩꯔꯥꯛ ꯄꯤꯐꯝ ꯊꯣꯛꯏ꯫ ꯃꯍꯥꯛꯄꯨ ꯄꯨꯂꯤꯁꯇ ꯄꯤꯕ ꯌꯥꯔꯣꯏ ꯍꯥꯏꯅ ꯈꯨꯜꯒꯤ ꯊꯧꯕꯩꯒꯤ ꯂꯨꯆꯤꯡꯕꯁꯤꯡꯅ ꯋꯥꯔꯦꯞ ꯂꯧꯈꯤ꯫ ꯄꯥꯔꯁꯣꯅꯦꯜ ꯑꯗꯨꯗ ꯑꯣꯛ ꯋꯥꯏ ꯃꯉꯥ ꯀꯣꯟꯕ ꯑꯃꯒ ꯏꯔꯣꯏ ꯑꯆꯧꯕ ꯑꯃꯒ ꯀꯣꯡꯍꯜꯂꯒ ꯋꯥꯊꯣꯛ ꯑꯗꯨꯒꯤ ꯋꯥꯔꯣꯏꯁꯤꯟ ꯄꯨꯔꯛꯈꯤ꯫ ꯂꯣꯏꯅꯅ CRPFꯀꯤ ꯑꯦꯁꯤꯁꯇꯦꯟꯠ ꯀꯃꯥꯟꯗꯦꯟꯠ ꯑꯗꯨꯒ ꯚꯤꯂꯦꯖ ꯑꯣꯊꯣꯔꯤꯇꯤꯒꯤ ꯂꯨꯆꯤꯡꯕꯁꯤꯡꯒꯤ ꯃꯔꯛꯇ ꯌꯥꯅ ꯆꯦꯔꯣꯜ ꯑꯃ ꯈꯨꯌꯦꯛ ꯄꯤꯅꯈꯤ꯫ ꯀꯔꯤꯒꯨꯝꯕ ꯑꯁꯤꯒꯨꯝꯕ ꯊꯧꯗꯣꯛ ꯑꯁꯤ ꯃꯇꯨꯡꯗ ꯆꯠꯊꯔꯕꯗꯤ ꯀꯝꯕꯤꯔꯣꯜꯗ ꯂꯩꯔꯤꯕ 87ꯁꯨꯕ CRPFꯀꯤ ꯄꯣꯁꯠ ꯑꯁꯤ ꯂꯩꯍꯟꯗꯕ ꯍꯥꯏꯅ ꯌꯥꯅꯈꯤ ꯍꯥꯏꯅ ꯚꯤꯂꯦꯖ ꯑꯣꯊꯣꯔꯤꯇꯤꯒꯤ ꯆꯤꯌꯔꯃꯦꯟꯅ ꯕꯣꯝ ꯑꯗꯨ ꯑꯁꯥꯝ ꯔꯥꯏꯐꯜꯁꯀꯤ ꯄꯥꯔꯁꯣꯅꯦꯜꯁꯤꯡꯅ ꯗꯤꯁꯄꯣꯖ ꯇꯧꯈꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯔꯥꯡ ꯑꯁꯤ ꯈꯨꯜꯒꯤ ꯑꯣꯏꯅ ꯀꯨꯝꯖꯥ 2006ꯇ ꯍꯥꯏꯄꯣ ꯖꯥꯗꯣꯅꯥꯡꯒꯤ ꯂꯩꯈꯤꯗꯕꯒꯤ ꯆꯍꯤ 75 ꯁꯨꯔꯛꯄꯒ ꯃꯔꯤ ꯂꯩꯅꯅ ꯌꯨꯡꯈꯤꯕ ꯅꯤꯡꯁꯤꯡ ꯅꯨꯡ ꯑꯗꯨ ꯇꯨꯔꯛꯄꯗꯒꯤ ꯑꯃꯨꯛ ꯍꯟꯅ ꯁꯦꯝꯖꯤꯜꯂꯒ ꯌꯨꯡꯈꯠꯄꯒꯤ ꯊꯧꯔꯝ ꯑꯃꯁꯨ ꯄꯥꯡꯊꯣꯛꯈꯤ꯫ ꯊꯧꯗꯣꯛ ꯑꯗꯨꯅ ꯃꯔꯝ ꯑꯣꯏꯔꯒ ꯊꯧꯔꯝ ꯑꯗꯨꯁꯨ ꯆꯥꯅꯤꯡ ꯇꯥꯅ ꯄꯥꯡꯊꯣꯛꯄ ꯉꯝꯈꯤꯗꯦ꯫ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯍꯟꯕꯤꯗꯅꯕ ꯃꯔꯤ ꯂꯩꯅꯕꯁꯤꯡꯗ ꯑꯄꯤꯜ ꯇꯧꯈꯤ꯫ ꯑꯃꯔꯣꯝꯗ ꯅꯨꯡꯕꯥ ꯑꯦꯔꯤꯌꯥ ꯚꯤꯂꯦꯖ ꯑꯣꯊꯣꯔꯤꯇꯤ ꯑꯦꯁꯣꯁꯤꯌꯦꯁꯟ, RNCM ꯅꯨꯡꯕꯥ, RNLPM ꯅꯨꯡꯕꯥ, RNSOM ꯅꯨꯡꯕꯥ ꯑꯃꯁꯨꯡ NAJACꯅ ꯕꯣꯝ ꯐꯨꯝꯂꯝꯕꯒꯤ ꯊꯧꯑꯣꯡ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯦ꯫ ꯍꯤꯔꯝ ꯑꯁꯤꯒ ꯃꯔꯤ ꯂꯩꯅꯅ NMBAAꯒꯤ ꯆꯤꯌꯔꯃꯦꯟ ꯒꯥꯏꯐꯨꯟ ꯀꯥꯃꯩ, NAJACꯒꯤ ꯆꯤꯌꯔꯃꯦꯟ ꯒꯥꯏꯕꯤꯂꯨꯡ ꯒꯥꯡꯃꯩ, RNLPMꯒꯤ ꯄ꯭ꯔꯁꯤꯗꯦꯟꯠ ꯗꯦꯂꯤꯂꯥ ꯀꯥꯃꯩ, RNCMꯒꯤ ꯄ꯭ꯔꯁꯤꯗꯦꯟꯠ ꯖꯦꯝꯄꯔ ꯀꯥꯃꯩ ꯑꯃꯁꯨꯡ RNSOMꯒꯤ ꯂꯨꯆꯤꯡꯕꯁꯤꯡꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯊꯧꯗꯣꯛ ꯑꯗꯨꯗ ꯆꯦꯟꯅꯔꯤꯕꯁꯤꯡꯕꯨ ꯂꯣꯒꯤ ꯃꯇꯨꯡ ꯏꯟꯅ ꯆꯩꯔꯥꯛ ꯄꯤꯅꯕ ꯗꯤꯃꯥꯟ ꯇꯧꯔꯛꯂꯦ꯫ ꯊꯧꯗꯣꯛ ꯑꯗꯨꯗ ꯅꯨꯡꯕꯥꯗ ꯂꯩꯕ 39ꯁꯨꯕ ꯑꯁꯥꯝ ꯔꯥꯏꯐꯜꯁꯀꯤ ꯄꯥꯎꯇꯥꯛ ꯃꯇꯨꯡ ꯏꯟꯅ 87ꯁꯨꯕ ꯕꯇꯥꯂꯤꯌꯟ CRPFꯀꯤ ꯄꯥꯔꯁꯣꯅꯦꯜ ꯑꯗꯨꯅ ꯕꯣꯝ ꯑꯗꯨ ꯐꯨꯝꯈꯤꯕꯅꯤ ꯍꯥꯏꯅ ꯃꯔꯥꯜ ꯁꯤꯕꯒ ꯂꯣꯏꯅꯅ ꯆꯦꯟꯅꯔꯤꯕ CRPF ꯑꯃꯁꯨꯡ ꯑꯁꯥꯝ ꯔꯥꯏꯐꯜꯁꯀꯤ ꯄꯥꯔꯁꯣꯅꯦꯜꯁꯤꯡ ꯑꯗꯨ ꯐꯥꯔꯒ ꯂꯣꯒꯤ ꯃꯇꯨꯡ ꯏꯟꯅ ꯆꯩꯔꯥꯛ ꯄꯤꯒꯗꯕꯅꯤ, ꯅꯠꯇ꯭ꯔꯕꯗꯤ ꯅꯨꯡꯕꯥ ꯑꯦꯔꯤꯌꯥꯒꯤ ꯃꯤꯌꯥꯝꯅ ꯗꯦꯃꯣꯀ꯭ꯔꯦꯇꯤꯛ ꯑꯣꯏꯕ ꯈꯣꯡꯖꯪꯁꯤꯡ ꯆꯪꯁꯤꯜꯂꯒꯅꯤ꯫ ꯑꯣꯔꯒꯅꯥꯏꯖꯦꯁꯟꯁꯤꯡ ꯑꯁꯤꯒꯤ ꯃꯥꯏꯀꯩꯗꯒꯤ ꯋꯥꯈꯜꯂꯣꯟ ꯃꯥꯟꯅꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯁꯨꯡ ꯃꯤꯌꯥꯝꯅ ꯑꯁꯤꯒꯨꯝꯕ ꯃꯤꯑꯣꯏꯕ ꯈꯨꯟꯅꯥꯏꯒꯤ ꯃꯥꯌꯣꯛꯇ ꯆꯠꯊꯔꯛꯄ ꯊꯧꯑꯣꯡ ꯑꯁꯤꯕꯨ ꯄꯨꯟꯅ ꯌꯥꯅꯤꯡꯗꯕ ꯐꯣꯡꯗꯣꯛꯃꯤꯟꯅꯁꯤ ꯍꯥꯏꯈꯤ꯫ NIAꯅ ꯋꯥꯟꯇꯦꯗ ꯂꯥꯎꯊꯣꯛꯈ꯭ꯔꯕ ꯑꯃꯒꯤ ꯌꯨꯝꯒꯤ ꯃꯥꯡꯒꯣꯜꯗ ꯕꯣꯝ ꯊꯝꯂꯝꯂꯦ꯫ ꯃꯃꯥꯡ ꯆꯍꯤ 2021ꯒꯤ ꯅꯕꯦꯝꯕꯔ 14ꯗ ꯆꯨꯔꯥꯆꯥꯟꯄꯨꯔ ꯗꯤꯁꯇ꯭ꯔꯤꯛꯀꯤ ꯁꯤꯡꯍꯥꯠ ꯁꯕ ꯗꯤꯕꯤꯖꯟꯗ ꯂꯥꯂꯣꯡꯂꯨꯞ ꯑꯃꯅ ꯑꯥꯔꯃꯤꯒꯤ ꯀꯟꯚꯣꯏ ꯑꯃꯗ ꯂꯥꯟꯗꯥꯔꯛꯄꯗ ꯑꯁꯥꯝ ꯔꯥꯏꯐꯜꯁꯀꯤ CO ꯑꯃ, ꯃꯍꯥꯛꯀꯤ ꯂꯣꯏꯅꯕꯤ ꯑꯃꯁꯨꯡ ꯆꯍꯤ 8ꯒꯤ ꯃꯆꯥꯅꯨꯄꯥ ꯑꯃ ꯌꯥꯎꯅ ꯄꯨꯟꯅ AR personal ꯇꯔꯦꯠ ꯍꯥꯠꯈꯤꯕ ꯊꯧꯗꯣꯛ ꯑꯗꯨꯗ ꯆꯦꯟꯅꯕꯅꯤ ꯍꯥꯏꯅ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯐꯥꯅꯕ ꯋꯥꯟꯇꯦꯗ ꯂꯥꯎꯊꯣꯛꯈ꯭ꯔꯕ ꯃꯤꯑꯣꯏ ꯑꯃꯒꯤ ꯌꯨꯝꯒꯤ ꯃꯥꯡꯒꯣꯜꯗ ꯃꯄꯥꯡꯒꯜ ꯀꯜꯂꯕ ꯆꯥꯏꯅꯤꯁ ꯍꯦꯟ ꯒ꯭ꯔꯦꯅꯦꯗ ꯑꯃ ꯃꯁꯛ ꯈꯪꯗꯕꯁꯤꯡꯅ ꯊꯝꯂꯝꯂꯦ꯫ ꯃꯁꯛ ꯈꯪꯗꯕꯁꯤꯡꯅ ꯕꯣꯝ ꯊꯝꯂꯝꯂꯤꯕ ꯏꯃꯨꯡ ꯑꯗꯨ ꯊꯧꯕꯥꯜ ꯗꯤꯁꯇ꯭ꯔꯤꯛꯀꯤ ꯈꯣꯡꯖꯣꯝ ꯄꯨꯂꯤꯁ ꯁ꯭ꯇꯦꯁꯟꯒꯤ ꯃꯅꯨꯡ ꯆꯟꯕ ꯂꯥꯡꯉꯊꯦꯜ ꯊꯤꯡꯉꯦꯜ ꯂꯩꯀꯥꯏꯗ ꯂꯩꯕ ꯄꯨꯌꯝ ꯇꯦꯟꯗꯦꯟ, ꯆꯍꯤ 54, ꯑꯄꯣꯛꯄ ꯂꯩꯈꯤꯗ꯭ꯔꯕ ꯍꯦꯔꯥꯆꯟꯗ꯭ꯔꯒꯤ ꯌꯨꯝꯗꯅꯤ꯫ ꯄ꯭ꯔꯦꯁꯅ ꯏꯃꯨꯡ ꯃꯅꯨꯡꯗꯒꯤ ꯐꯪꯕ ꯄꯥꯎꯗ, ꯇꯦꯟꯗꯦꯟꯒꯤ ꯃꯆꯥꯅꯨꯄꯥ ꯑꯍꯜ ꯁꯅꯥꯇꯣꯝꯕ ꯀꯧꯕ ꯑꯃ ꯄꯤꯛꯂꯤꯉꯩ ꯆꯍꯤ 16 ꯂꯣꯝ ꯁꯨꯕꯗꯒꯤ ꯃꯌꯨꯝ ꯊꯥꯗꯣꯛꯇꯨꯅ ꯆꯠꯈꯤꯕꯗꯒꯤ ꯉꯁꯤ ꯐꯥꯎꯕ ꯌꯨꯝꯗ ꯍꯜꯂꯛꯇ꯭ꯔꯦ꯫ ꯃꯃꯥꯡ ꯆꯍꯤ 2021ꯒꯤ ꯅꯕꯦꯝꯕꯔ 14ꯗ ꯆꯨꯔꯆꯥꯟꯄꯨꯔꯗ ꯂꯥꯂꯣꯡꯂꯨꯞ ꯑꯃꯅ ꯑꯥꯔꯃꯤꯒꯤ ꯀꯟꯚꯣꯏ ꯑꯃꯗ ꯂꯥꯟꯗꯥꯗꯨꯅ ARꯒꯤ CO, ꯃꯍꯥꯛꯀꯤ ꯂꯣꯏꯅꯕꯤ ꯑꯃꯁꯨꯡ ꯃꯆꯥꯅꯨꯄꯥ ꯌꯥꯎꯅ ꯄꯨꯟꯅ AR personal ꯇꯔꯦꯠ ꯍꯥꯠꯈꯤꯕ ꯊꯧꯗꯣꯛ ꯑꯗꯨꯗ ꯆꯦꯟꯅꯕꯅꯤ ꯍꯥꯏꯗꯨꯅ NIAꯅ ꯋꯥꯟꯇꯦꯗ ꯂꯥꯎꯊꯣꯛꯈ꯭ꯔꯕ ꯃꯤꯑꯣꯏꯅꯤꯁꯨ ꯍꯥꯏꯔꯤ꯫ ꯌꯨꯝꯕꯨ ꯑꯣꯏꯔꯤꯕ ꯄꯨꯌꯝ ꯇꯦꯟꯗꯦꯟ ꯑꯁꯤ BP stroke ꯇꯧꯕꯗꯒꯤ ꯍꯧꯖꯤꯛ ꯍꯧꯖꯤꯛ ꯍꯧꯒꯠ ꯀꯥꯡꯈꯠ ꯉꯝꯗꯅ ꯐꯃꯨꯡꯗ ꯌꯥꯇꯥꯗꯨꯅ ꯂꯩꯔꯦ꯫ ꯃꯆꯥꯅꯨꯄꯥ ꯑꯅꯤꯅ ꯆꯦꯛꯀꯣꯟ ꯑꯃꯗ ꯊꯕꯛ ꯁꯨꯕ ꯆꯠꯂꯒ ꯅꯣꯡꯃꯒꯤ ꯁꯨꯔꯒ ꯆꯥꯔꯤꯕ ꯏꯃꯨꯡꯅꯦ꯫ ꯇꯦꯟꯗꯦꯟꯒꯤ ꯃꯌꯨꯝꯗ ꯐꯤꯖꯝ ꯁꯦꯠꯄ ꯑꯃꯗꯤ ꯌꯨꯅꯤꯐꯣꯔꯝ ꯁꯦꯠꯄ ꯑꯥꯔꯃꯤꯁꯤꯡ ꯇꯣꯏꯅ ꯇꯣꯏꯅ ꯂꯥꯛꯇꯨꯅ ꯃꯆꯥꯅꯨꯄꯥ ꯑꯍꯜ ꯁꯅꯥꯇꯣꯝꯕꯒ ꯄꯥꯎ ꯐꯥꯎꯅꯕ꯭ꯔꯥ ꯍꯥꯏꯕꯅꯆꯤꯡꯕ ꯋꯥꯍꯪꯁꯤꯡ ꯍꯪꯉꯤ ꯍꯥꯏꯔꯦ꯫ ꯉꯔꯥꯡ ꯑꯁꯤꯁꯨ ꯕꯣꯝ ꯂꯩꯔꯦ ꯍꯥꯏꯕꯒꯤ ꯄꯥꯎ ꯍꯦꯛ ꯈꯪꯕꯒ ꯑꯥꯔꯃꯤꯅꯁꯨ ꯍꯥꯟꯅ ꯌꯧꯔꯛꯇꯨꯅ ꯕꯣꯝ ꯂꯩꯔꯝꯂꯤꯕ ꯃꯐꯝ ꯑꯗꯨ ꯌꯦꯡꯁꯤꯟꯈꯤꯕꯒ ꯂꯣꯏꯅꯅ ꯄꯨꯂꯤꯁꯇ ꯄꯥꯎ ꯍꯥꯏꯔꯨꯔꯅꯨ, ꯕꯣꯝ ꯑꯁꯤ ꯄꯨꯈ꯭ꯔꯒꯦ ꯍꯥꯏꯔꯛꯄꯗꯒꯤ ꯏꯃꯨꯡꯒꯤ ꯃꯤꯑꯣꯏꯁꯤꯡꯅ ꯈꯣꯡꯖꯣꯝ ꯄꯨꯂꯤꯁꯇ ꯄꯥꯎ ꯄꯤꯕꯅꯦ꯫ ꯍꯦꯟ ꯒ꯭ꯔꯦꯅꯦꯗ ꯑꯗꯨ ꯉꯔꯥꯡ ꯑꯌꯨꯛ ꯄꯨꯡ 10ꯒ ꯃꯤꯅꯤꯠ 15 ꯔꯣꯝ ꯇꯥꯕꯗ ꯇꯦꯟꯗꯦꯟꯒꯤ ꯃꯃꯧ ꯅꯨꯄꯤꯅ ꯆꯥꯛ ꯊꯣꯡꯅꯕ ꯏꯔꯨꯕ ꯂꯣꯏꯔꯒ ꯆꯪꯂꯛꯄꯗ ꯊꯦꯡꯅꯔꯛꯄꯅꯦ꯫ ꯄꯨꯂꯤꯁꯇ ꯄꯥꯎ ꯄꯤꯔꯕ ꯃꯇꯨꯡ ꯈꯣꯡꯖꯣꯝ ꯄꯨꯂꯤꯁ ꯁ꯭ꯇꯦꯁꯟꯒꯤ ꯄꯨꯂꯤꯁ ꯇꯤꯝ ꯑꯃ ꯂꯥꯛꯂꯒ ꯃꯐꯝ ꯑꯗꯨ ꯀꯣꯏꯁꯤꯟꯗꯨꯅ ꯊꯝꯕꯒ ꯂꯣꯏꯅꯅ ꯀꯅꯥ ꯑꯃꯠꯇ ꯆꯪꯕ ꯌꯥꯍꯟꯈꯤꯗꯦ꯫ ꯇꯨꯡꯗ ꯏꯝꯐꯥꯜꯗꯒꯤ ꯃꯅꯤꯄꯨꯔ ꯄꯨꯂꯤꯁꯀꯤ ꯕꯣꯝ ꯗꯤꯁꯄꯣꯖꯦꯜ ꯁ꯭ꯀ꯭ꯋꯥꯗꯀꯤ ꯀꯥꯡꯕꯨ ꯑꯃ ꯂꯥꯛꯂꯕ ꯃꯇꯨꯡ ꯅꯨꯡꯊꯤꯜ ꯄꯨꯡ 2ꯒ ꯃꯤꯅꯤꯠ 55 ꯔꯣꯝ ꯇꯥꯕꯗ ꯍꯦꯟ ꯒ꯭ꯔꯦꯅꯦꯗ ꯑꯗꯨ ꯂꯧꯊꯣꯛꯂꯒ ꯅꯨꯡꯊꯤꯜ ꯄꯨꯡ 3ꯒ ꯃꯤꯅꯤꯠ 18 ꯂꯣꯝ ꯇꯥꯕꯗ ꯂꯥꯡꯉꯊꯦꯜ ꯂꯥꯟꯉꯝ ꯆꯤꯡꯗ ꯑꯁꯣꯏ ꯑꯉꯥꯝ ꯌꯥꯎꯍꯟꯗꯅ ꯄꯣꯈꯥꯏꯍꯟꯈꯤ꯫ ꯃꯅꯤꯄꯨꯔ ꯅꯣꯡꯊꯛ ꯂꯝꯕꯤ ꯁꯝꯅꯍꯟꯕ ꯍꯦꯟꯒꯠꯂꯒꯅꯤ꯫ CMꯅ ꯐ꯭ꯂꯥꯏ ꯕꯤꯒ ꯐ꯭ꯂꯥꯏꯠ ꯏꯝꯐꯥꯜꯗꯒꯤ ꯇꯦꯖꯨ ꯐꯥꯎꯕ ꯍꯧꯗꯣꯛꯈ꯭ꯔꯦ꯫ ꯆꯤꯐ ꯃꯤꯅꯤꯁꯇꯔ N ꯕꯤꯔꯦꯟꯅ ꯉꯁꯤ ꯏꯝꯐꯥꯜꯒꯤ ꯇꯨꯂꯤꯍꯜꯗ ꯂꯩꯕ ꯏꯟꯇꯔꯅꯦꯁꯅꯦꯜ ꯑꯦꯌꯔꯄꯣꯔꯠꯇ ꯐ꯭ꯂꯥꯏ ꯋꯤꯛ ꯐ꯭ꯂꯥꯏꯠ ꯏꯝꯐꯥꯜꯗꯒꯤ ꯇꯦꯖꯄꯨꯔ ꯐꯥꯎꯕꯒꯤ ꯁꯪꯒꯥꯈ꯭ꯔꯦ꯫ ꯊꯧꯔꯝꯗꯨꯗ ꯋꯥ ꯉꯥꯡꯕꯗ ꯆꯤꯐ ꯃꯤꯅꯤꯁꯇꯔ ꯑꯦꯟ ꯕꯤꯔꯦꯟꯅ ꯎꯗꯥꯟ ꯁ꯭ꯀꯤꯝ ꯑꯁꯤ ꯄ꯭ꯔꯥꯏꯝ ꯃꯤꯅꯤꯁꯇꯔꯒꯤ ꯏꯅꯤꯁꯤꯌꯦꯇꯤꯚ ꯑꯃꯅꯤ ꯍꯥꯏꯔꯗꯨꯅ ꯁ꯭ꯇꯦꯠ ꯑꯁꯤ ꯐ꯭ꯂꯥꯏ ꯋꯤꯛ ꯐ꯭ꯂꯥꯏꯠꯅ ꯑꯔꯨꯅꯥꯆꯜ ꯄ꯭ꯔꯗꯦꯁꯀ ꯁꯝꯅꯔꯒꯅꯤ꯫ ꯐ꯭ꯂꯥꯏꯠ ꯑꯁꯤ ꯑꯔꯨꯅꯥꯆꯜ ꯄ꯭ꯔꯗꯦꯁꯀꯤ ꯇꯦꯖꯨ ꯐꯥꯎꯕ ꯗꯥꯏꯔꯦꯛ ꯐ꯭ꯂꯥꯏꯠ ꯄꯥꯏꯔꯒꯅꯤ, ꯑꯗꯨꯒ ꯒꯨꯋꯥꯍꯥꯇꯤ ꯐꯥꯎꯕ ꯄꯥꯏꯒꯅꯤ꯫ ꯑꯁꯤꯒꯨꯝꯕ ꯈꯣꯡꯊꯥꯡ ꯑꯁꯤꯅ ꯑꯋꯥꯡ ꯅꯣꯡꯄꯣꯛ ꯁ꯭ꯇꯦꯠꯁꯤꯡꯒꯤ ꯇꯣꯉꯥꯟ ꯇꯣꯉꯥꯟꯕ ꯃꯤꯑꯣꯏꯁꯤꯡꯒꯤ ꯃꯔꯛꯇ ꯎꯅꯕ ꯉꯝꯍꯟꯗꯨꯅ ꯍꯦꯟꯅ ꯅꯛꯁꯤꯟꯅꯔꯒꯅꯤ ꯍꯥꯏꯅ ꯃꯍꯥꯛꯅ ꯃꯈꯥ ꯇꯥꯈꯤ꯫ ꯃꯍꯥꯛꯅ ꯃꯈꯥ ꯇꯥꯔꯗꯨꯅ ꯃꯁꯤꯅ ꯃꯤꯒ ꯃꯤꯒꯒꯤ ꯃꯔꯛꯇ ꯅꯛꯅꯕ ꯍꯦꯟꯒꯠꯄꯇ ꯅꯠꯇꯅ ꯂꯂꯣꯟ ꯏꯇꯤꯛꯀꯤ ꯒ꯭ꯔꯣꯊ ꯍꯦꯟꯒꯠꯍꯟꯕ ꯑꯗꯨꯒ ꯇꯨꯔꯤꯖꯝ ꯁꯦꯛꯇꯔꯗ ꯀꯥꯟꯅꯍꯟꯒꯅꯤ꯫ ꯔꯥꯖꯁꯊꯥꯟꯒꯤ ꯀꯣꯡꯒ꯭ꯔꯦꯁ MLA 82 assembly ꯁ꯭ꯄꯤꯀꯔꯗ ꯔꯤꯖꯥꯏꯅꯦꯁꯟꯒꯤ ꯆꯦ ꯄꯤꯁꯤꯟꯈ꯭ꯔꯦ꯫ ꯑꯣꯜ ꯏꯟꯗꯤꯌꯥ ꯀꯣꯡꯒ꯭ꯔꯦꯁ ꯀꯃꯤꯇꯤ, AICCꯒꯤ ꯄ꯭ꯔꯁꯤꯗꯦꯟꯠ ꯃꯤꯈꯜꯗ ꯃꯤꯔꯦꯞ ꯑꯣꯏꯒꯗꯧꯔꯤꯕ ꯔꯥꯖꯁꯊꯥꯟꯒꯤ ꯆꯤꯐ ꯃꯤꯅꯤꯁꯇꯔ ꯑꯁꯣꯛ ꯒꯦꯂꯣꯠꯅ ꯀꯔꯤꯒꯨꯝꯕ ꯃꯍꯥꯛꯅ ꯃꯤꯈꯜ ꯑꯁꯤꯗ ꯃꯥꯏ ꯄꯥꯛꯄ ꯇꯥꯔꯕꯗꯤ ꯁꯆꯤꯟ ꯄꯥꯏꯂꯣꯠꯅ ꯁ꯭ꯇꯦꯠ ꯑꯗꯨꯒꯤ ꯆꯤꯐ ꯃꯤꯅꯤꯁꯇꯔ ꯑꯣꯏꯒꯅꯤ ꯍꯥꯏꯔꯤꯕ ꯑꯗꯨꯒꯤ ꯃꯥꯌꯣꯛꯇ ꯌꯥꯅꯤꯡꯗꯕ ꯐꯣꯡꯗꯣꯛꯇꯨꯅ ꯀꯣꯡꯒ꯭ꯔꯦꯁ MLA 82ꯅ ꯑꯦꯁꯦꯝꯕ꯭ꯂꯤ ꯁ꯭ꯄꯤꯀꯔꯗ ꯔꯤꯖꯥꯏꯅꯦꯁꯟꯒꯤ ꯆꯦ ꯄꯤꯁꯤꯟꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫